99 Paths of Mercy for Judgment Day. The Prophet sallallahu alaihi wasallam said, Allah has 100 paths of mercy, out of which He has sent down only one for jinn, mankind, animals, and insects, through which they love one another and have compassion for one another, and through it the wild animals care for their youngs. And He has kept back 99 paths of mercy to deal kindly with His slaves on the day of resurrection. Sahih Muslim. ꯀꯌꯥꯃꯠ ꯅꯨꯃꯤꯠꯀꯤꯗꯃꯛ ꯑꯜꯂꯥꯍꯒꯤ ꯃꯤꯅꯨꯡꯁꯤ 99꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯥꯁꯜꯂꯝꯅ ꯍꯥꯏꯕꯤꯔꯝꯃꯤ, ꯑꯜꯂꯥꯍꯅ ꯖꯤꯟ, ꯃꯤꯑꯣꯏꯕ, ꯁꯥ ꯑꯃꯗꯤ ꯇꯤꯟ ꯀꯥꯡꯁꯤꯡꯒꯤꯗꯃꯛ ꯃꯤꯅꯨꯡꯁꯤ 100ꯒꯤ ꯃꯅꯨꯡꯗ ꯑꯃꯈꯛ ꯊꯥꯕꯤꯔꯛꯏ꯫ ꯃꯁꯤꯅ ꯃꯈꯣꯏ ꯃꯁꯦꯜ, ꯍꯥꯏꯕꯗꯤ ꯖꯤꯟ, ꯃꯤꯑꯣꯏꯕ, ꯁꯥ, ꯇꯤꯟ ꯀꯥꯡꯁꯤꯡ ꯄꯨꯟꯅ ꯅꯨꯡꯁꯤꯅꯅ ꯃꯇꯦꯡ ꯇꯧꯗꯨꯅ ꯂꯩꯃꯤꯟꯅꯩ꯫ ꯃꯁꯤꯒꯤ ꯃꯇꯦꯡꯅ ꯖꯪꯒꯜꯗ ꯂꯩꯕ ꯁꯥꯁꯤꯡꯅ ꯃꯆꯥꯁꯤꯡꯕꯨ ꯅꯨꯡꯁꯤ꯫ ꯑꯗꯨꯒ ꯁꯔꯨꯛ 99 ꯑꯃꯗꯤ ꯈꯥꯛꯇꯨꯅ ꯊꯝꯍꯧꯏ꯫ ꯃꯗꯨꯅ ꯋꯥꯌꯦꯜ ꯕꯤꯆꯥꯔꯒꯤ ꯅꯨꯃꯤꯠ, ꯍꯥꯏꯕꯗꯤ ꯀꯌꯥꯃꯠꯀꯤ ꯅꯨꯃꯤꯠꯇ ꯃꯍꯥꯛꯅ ꯁꯦꯝꯗꯣꯛꯈꯤꯕ ꯃꯅꯥꯏꯁꯤꯡꯒꯤꯗꯃꯛ ꯃꯤꯅꯨꯡꯁꯤ ꯊꯧꯖꯥꯜ ꯇꯧꯕꯤꯒꯅꯤ꯫ ꯁꯍꯤ ꯃꯨꯁꯂꯤꯝ꯫